ꯐ꯭ꯔꯦꯟꯁ ꯃꯌꯥꯝ, ꯍꯧꯖꯤꯛꯁꯦ ꯋꯥꯔꯜ ꯀꯞ ꯇꯧꯔꯤꯀꯣ, ꯐꯨꯠꯕꯣꯜ ꯋꯥꯔꯜ ꯀꯞꯅꯦ, ꯐꯤꯐꯥ ꯋꯥꯔꯜ ꯀꯞꯅꯦ꯫ ꯑꯗꯣ ꯃꯌꯥꯝꯁꯦ, ꯄ꯭ꯔꯤꯊꯤꯕꯤ ꯄꯨꯝꯕꯁꯦ ꯍꯧꯖꯤꯛ, ꯁꯤꯗꯤ ꯑꯩꯈꯣꯏ ꯃꯅꯤꯄꯨꯔ ꯈꯛꯀꯤ, ꯏꯟꯗꯤꯌꯥ ꯈꯛꯀꯤ ꯋꯥ ꯅꯠꯇꯦꯕꯀꯣ, ꯄ꯭ꯔꯤꯊꯤꯕꯤ ꯄꯨꯝꯕꯁꯦ ꯄꯨꯔꯥ ꯐꯨꯠꯕꯣꯜꯁꯤꯗ ꯍꯧꯖꯤꯛ ꯋꯥꯔꯜ ꯀꯞꯁꯤꯗ ꯂꯨꯞꯁꯤꯜꯂ ꯂꯩꯔꯤꯅꯦꯕ, ꯇꯨꯝꯕ ꯆꯥꯕ ꯈꯪꯗꯕꯤꯗ ꯑꯍꯤꯡꯒꯁꯦ ꯑꯩꯈꯣꯏ ꯏꯟꯗꯤꯌꯥꯗꯒ ꯍꯧꯖꯤꯛ ꯇꯧꯔꯤꯁꯦ꯫ ꯑꯍꯤꯡꯒꯤ ꯇꯨꯝꯕ ꯃꯇꯝꯗꯒꯁꯦ ꯎꯏꯕꯣꯏ ꯂꯥꯛꯄꯣꯏ ꯇꯧꯔꯒ ꯑꯁ ꯌꯦꯡꯗꯕ ꯌꯥꯗꯦ, ꯌꯦꯡꯕ ꯀꯥꯡꯕꯨ ꯑꯃꯁꯨ ꯂꯩꯔꯤꯅꯦꯕ, ꯅꯠꯇ꯭ꯔꯥ? ꯑꯩ ꯐꯨꯠꯕꯣꯜꯕꯨ ꯄꯥꯝꯖꯕ ꯍꯥꯏꯇꯥꯔꯦ꯫ ꯏꯚꯟ ꯐꯨꯠꯕꯣꯜ ꯄꯥꯝꯗꯕ ꯃꯤꯑꯣꯏ ꯀꯌꯥ ꯐꯥꯎꯕ ꯍꯟꯗꯛꯀꯤ ꯃꯇꯥꯡꯁꯤꯗꯤ ꯌꯦꯡꯕ ꯌꯥꯎꯔꯤꯕ꯫ ꯀꯩꯒꯤꯅꯣ ꯍꯥꯏꯔꯀꯥꯟꯗ, ꯑꯩꯈꯣꯏꯅ ꯅꯍꯥꯟꯗꯒꯤ ꯑꯩꯈꯣꯏꯅ ꯅꯨꯡꯁꯤꯔꯒ ꯂꯥꯛꯄ, ꯃꯌꯥꯝꯅ ꯃꯃꯤꯡ ꯆꯠꯂꯒ ꯂꯥꯛꯄ ꯄ꯭ꯂꯦꯌꯔ ꯈꯔꯗꯤ ꯍꯟꯗꯛꯅ ꯑꯔꯣꯏꯕꯁꯨ ꯑꯣꯏꯗꯣꯏꯅꯦꯕ ꯁꯥꯟꯅꯕꯁꯤꯀꯣ, ꯃꯊꯪꯒꯤ ꯀꯞꯇ ꯎꯗꯕꯁꯨ ꯌꯥꯏꯑꯕ꯫ ꯑꯗꯨꯅ ꯌꯥꯝꯅ ꯏꯟꯇꯔꯦꯁꯇꯤꯡ ꯑꯣꯏꯕ ꯃꯦꯠꯆ ꯑꯃꯅꯦ ꯍꯧꯖꯤꯛ ꯇꯧꯔꯤ ꯐꯤꯐꯥ ꯋꯥꯔꯜ ꯀꯞꯁꯦ꯫ ꯑꯗꯨꯗ ꯑꯩꯅ ꯍꯧꯖꯤꯛ ꯌꯥꯝꯅ ꯃꯌꯥꯝꯅꯁꯨ ꯏꯟꯇꯔꯦꯁꯇꯤꯡ ꯑꯣꯏꯒꯗꯕꯀꯣ, ꯈꯪꯕꯁꯨ ꯌꯥꯎꯔꯝꯒꯅꯤ, ꯈꯪꯗꯕꯁꯨ ꯌꯥꯎꯔꯝꯒꯅꯤ꯫ ꯑꯗꯣ ꯃꯌꯥꯝꯅꯁꯨ ꯌꯥꯝꯅ ꯅꯨꯡꯉꯥꯏꯒꯗꯧꯕ, ꯑꯗꯒꯤ GKꯁꯨ ꯑꯣꯏꯒꯗꯧꯕ, ꯃꯌꯥꯝꯗꯁꯨ ꯅꯣꯂꯦꯖ ꯌꯥꯝꯅ ꯐꯪꯒꯗꯕ ꯑꯩ ꯄꯣꯏꯟꯠꯁ ꯈꯔ ꯑꯩ ꯁꯤꯌꯔ ꯇꯧꯔꯝꯒꯦꯕ꯫ ꯑꯩꯈꯣꯏꯅ ꯉꯁꯤ ꯌꯦꯡꯉꯤꯕ ꯀꯩꯅꯣꯁꯦ, ꯐꯤꯐꯥ ꯋꯥꯔꯜ ꯀꯞꯁꯦ, ꯁꯤꯒꯤꯁꯤ ꯀꯔꯝꯕ ꯃꯇꯝꯗꯒꯤ ꯍꯧꯗꯣꯛꯈꯤꯒꯦ ꯁꯤ ꯃꯌꯥꯝ ꯈꯪꯕꯤꯕ꯭ꯔꯥ? ꯍꯥꯏꯗꯤ ꯑꯩꯈꯣꯏ ꯍꯧꯖꯤꯛ 2026ꯇ ꯐꯤꯐꯥ ꯋꯥꯔꯜ ꯀꯞ ꯇꯧꯔꯤꯗꯅ, ꯁꯤꯁꯦ ꯀꯔꯝꯕ ꯆꯍꯤꯗ ꯍꯧꯗꯣꯛꯈꯤ ꯈꯪꯕꯤꯕ꯭ꯔꯥ? ꯈꯪꯉꯒꯗꯤ ꯃꯌꯥꯝ ꯀꯃꯦꯟꯇ ꯊꯝꯕꯤꯔꯛꯑꯣ꯫ ꯉꯥꯏꯍꯥꯛꯇꯪ ꯚꯤꯗꯤꯑꯣꯁꯦ ꯄꯣꯖ ꯇꯧꯕꯤꯔꯣꯀꯣ, ꯑꯗꯨꯒ ꯀꯃꯦꯟꯇ ꯊꯝꯕꯤꯔꯛꯑꯣꯕ꯫ ꯑꯣꯀꯦ, ꯑꯩꯁꯨ ꯍꯥꯏꯖꯔꯛꯀꯦ꯫ ꯑꯍꯥꯟꯕ ꯐꯤꯐꯥ ꯋꯥꯔꯜ ꯀꯞꯁꯦ ꯑꯩꯈꯣꯏꯅ ꯈꯪꯒꯗꯧꯕꯁꯤ, ꯃꯥꯁꯤ ꯂꯤꯡꯈꯠꯈꯤꯕꯁꯤ ꯐ꯭ꯔꯥꯟꯁꯀꯤ ꯀꯦꯄꯤꯇꯦꯜ ꯄꯦꯔꯤꯁꯇ 1904ꯗ ꯃꯥꯁꯤ ꯑꯩꯈꯣꯏꯒꯤ ꯂꯤꯡꯈꯠꯈꯤꯕꯅꯦꯀꯣ꯫ ꯃꯇꯝꯗꯨꯗ 1904ꯁꯤ ꯑꯩꯈꯣꯏꯒꯤ ꯐꯥꯔꯁ ꯋꯥꯔꯜ ꯋꯥꯔ ꯍꯧꯗ꯭ꯔꯤꯉꯩ ꯃꯃꯥꯡꯗꯅꯤ꯫ ꯌꯥꯝ ꯀꯨꯏꯔꯦ, ꯉꯁꯤꯗꯒꯤ ꯆꯍꯤ 110-20ꯒꯤ ꯃꯃꯥꯡꯗꯅꯤꯀꯣ ꯍꯧꯗꯣꯛꯏꯁꯦ꯫ ꯑꯗꯨꯅ ꯑꯗꯨꯒꯤ ꯃꯇꯝꯗꯨꯗ ꯐ꯭ꯔꯥꯟꯁꯇ ꯍꯧꯗꯣꯛꯈꯤꯕꯅꯤ꯫ ꯑꯗꯨꯒ ꯉꯁꯥꯏꯒꯤ ꯍꯧꯗꯣꯛꯄꯒ 1904ꯁꯦ ꯁꯤꯗ ꯍꯧꯗꯣꯛꯄꯒ ꯐ꯭ꯔꯥꯟꯁꯇ ꯍꯧꯗꯣꯛꯄꯒ ꯁꯥꯟꯅꯕꯗꯤ ꯅꯠꯇꯦꯕ꯫ ꯑꯗꯨꯒ ꯑꯍꯥꯟꯕ ꯑꯣꯏꯅ ꯐꯤꯐꯥ ꯋꯥꯔꯜ ꯀꯞꯁꯦ ꯋꯥꯔꯜꯒꯤ ꯑꯣꯏꯅ ꯀꯞ ꯁꯥꯟꯅꯕꯁꯤ ꯀꯩꯅꯣꯗ ꯑꯩꯈꯣꯏ 1930ꯗ ꯌꯨꯔꯨꯒ꯭ꯋꯦꯗ ꯍꯧꯗꯣꯛꯈꯤꯕꯅꯦꯕꯀꯣ꯫ ꯌꯨꯔꯨꯒ꯭ꯋꯦꯗ ꯍꯧꯗꯣꯛꯈꯤꯕꯁꯤꯗ 1930ꯗ ꯍꯧꯗꯣꯛꯈꯤꯕ ꯀꯞꯁꯦ ꯁꯤꯗ ꯉꯝꯕꯁꯨ ꯑꯗꯨꯝ ꯍꯣꯁ ꯀꯟꯇ꯭ꯔꯤ ꯃꯁꯥꯃꯛꯅ ꯑꯗꯨꯝ ꯉꯝꯈꯤꯑꯕ꯫ ꯑꯗꯨꯒ ꯍꯧꯖꯤꯛ ꯑꯩꯅ ꯃꯌꯥꯝꯗ ꯍꯧꯖꯤꯛ ꯂꯥꯛꯆꯗꯣꯏꯁꯦ, ꯋꯥꯔꯜ ꯀꯞꯁꯤ ꯍꯧꯕꯗꯒꯤ 1930ꯗꯒꯤ ꯁꯥꯟꯅꯕ ꯍꯧꯔꯦ꯫ ꯉꯁꯤ 26ꯅꯤꯀꯣ꯫ 1930ꯗꯒꯤꯅ ꯍꯧꯖꯤꯛ ꯐꯥꯎꯕꯗ ꯋꯥꯔꯜ ꯀꯞ ꯈ꯭ꯋꯥꯏꯗꯒꯤ ꯃꯁꯤꯡ ꯌꯥꯝꯅ ꯉꯝꯈꯤꯕ ꯀꯟꯇ꯭ꯔꯤꯁꯤ ꯀꯔꯝꯕ ꯀꯟꯇ꯭ꯔꯤꯅꯣ ꯍꯥꯏꯕꯗꯣ, ꯑꯗꯨꯁꯨ ꯃꯌꯥꯝ ꯈꯪꯉꯒꯗꯤ ꯚꯤꯗꯤꯑꯣꯁꯤ ꯉꯥꯏꯍꯥꯛꯇꯪ ꯄꯣꯖ ꯇꯧꯕꯤꯔꯣ, ꯑꯗꯨꯒ ꯀꯃꯦꯟꯗ ꯏꯔꯣ, ꯌꯦꯡꯉꯁꯤꯀꯣ꯫ ꯏꯁꯥꯅ ꯑꯝꯇꯪ ꯌꯦꯡꯉꯣ, ꯆꯨꯝꯕ꯭ꯔꯥ ꯌꯦꯡꯉꯣ, ꯑꯣꯔ ꯀꯃꯦꯟꯗ ꯏꯗ꯭ꯔꯒꯁꯨ ꯏꯁꯥꯅ ꯒꯦꯁ ꯑꯃ ꯇꯧꯔꯣ꯫ ꯑꯗꯣ ꯑꯩ ꯍꯥꯏꯖꯔꯛꯀꯦ꯫ ꯑꯩꯈꯣꯏꯒꯤ ꯉꯁꯤ ꯐꯥꯎꯕꯗ ꯇꯧꯔꯤꯕ ꯐꯤꯐꯥ ꯋꯥꯔꯜ ꯀꯞꯁꯤꯗ ꯈ꯭ꯋꯥꯏꯗꯒꯤ ꯃꯁꯤꯡ ꯌꯥꯝꯅ ꯉꯝꯕꯁꯦ ꯁꯤꯁꯦ ꯕ꯭ꯔꯥꯖꯤꯜꯅꯤꯀꯣ꯫ ꯕ꯭ꯔꯥꯖꯤꯜꯅ ꯉꯁꯤ ꯐꯥꯎꯕꯗ ꯋꯥꯔꯜ ꯀꯞ ꯃꯉꯥꯔꯛ ꯉꯝꯈ꯭ꯔꯦ꯫ ꯃꯌꯥꯝ ꯀꯥꯎꯕꯤꯔꯅꯤꯀꯣ ꯁꯤꯃ꯫ ꯌꯥꯝ ꯊꯤꯅ ꯁ꯭ꯇꯨꯗꯦꯟꯁꯤꯡꯗꯁꯨ, ꯑꯗꯒꯤ ꯐꯨꯠꯕꯣꯜꯕꯨ ꯄꯥꯝꯖꯕ ꯃꯤꯑꯣꯏꯁꯤꯡꯗꯁꯨ ꯌꯥꯝꯅ ꯀꯥꯟꯅꯒꯗꯧꯕ ꯚꯤꯗꯤꯑꯣꯅꯤ ꯉꯁꯤꯒꯤꯁꯦ꯫ ꯑꯗꯨꯅ ꯍꯧꯖꯤꯛ ꯐꯥꯎꯕꯗ ꯈ꯭ꯋꯥꯏꯗꯒꯤ ꯍꯩꯕ ꯍꯥꯏꯇꯥꯔꯦ ꯅꯠꯇ꯭ꯔꯥ? ꯍꯩꯕꯗꯨꯅ ꯉꯝꯃꯤꯅꯦꯕ꯫ ꯕ꯭ꯔꯥꯖꯤꯜꯅ ꯈ꯭ꯋꯥꯏꯗꯒꯤ ꯐꯥꯔꯁꯇ ꯂꯩꯔꯦ ꯐꯨꯠꯕꯣꯜ ꯃꯦꯠꯆ ꯉꯁꯤ ꯐꯥꯎꯕꯗ ꯋꯥꯔꯜ ꯀꯞꯁꯦ ꯃꯉꯥꯔꯛ ꯂꯧꯈ꯭ꯔꯦ꯫ ꯑꯗꯨꯒ ꯁꯦꯀꯦꯟꯗ ꯂꯩꯔꯤꯁꯤ ꯖꯔꯃꯅꯤ ꯑꯃꯁꯨꯡ ꯏꯇꯂꯤꯅꯦꯕ꯫ ꯖꯔꯃꯅꯤꯅ ꯃꯔꯤꯔꯛ ꯉꯝꯈ꯭ꯔꯦ, ꯑꯗꯨꯒ ꯏꯇꯂꯤꯁꯨ ꯃꯔꯤꯔꯛ ꯉꯝꯈ꯭ꯔꯦꯀꯣ꯫ ꯑꯗꯨꯒ ꯊꯥꯔꯠ ꯄ꯭ꯂꯦꯁꯇ ꯂꯩꯔꯤꯁꯤ ꯃꯌꯥꯝ ꯀꯅꯥ ꯑꯣꯏꯔꯝꯗꯧ ꯃꯥꯜꯂꯦ? ꯐꯥꯔꯁꯇ ꯕ꯭ꯔꯥꯖꯤꯜ ꯂꯩꯔꯦ, ꯁꯦꯀꯦꯟꯗ ꯖꯔꯃꯅꯤꯒ ꯏꯇꯂꯤꯒ ꯂꯩꯔꯦꯀꯣ꯫ ꯑꯗꯨꯒ ꯊꯥꯔꯠꯇ ꯂꯩꯔꯤꯁꯤ ꯀꯅꯥꯅꯣ? ꯑꯩ ꯊꯥꯔꯠꯀꯤꯁꯤ ꯍꯥꯏꯔꯔꯣꯏꯒꯦ, ꯃꯌꯥꯝꯅ ꯈꯪꯉꯒꯗꯤ ꯀꯃꯦꯟꯗ ꯍꯥꯏꯕꯤꯔꯛꯑꯣ ꯑꯗꯨꯃꯁꯨ, ꯑꯗꯨꯒ ꯑꯩ ꯌꯦꯡꯉꯒꯦꯀꯣ꯫ ꯑꯗꯨꯒ ꯀꯃꯦꯟꯗ ꯆꯨꯝꯅ ꯍꯥꯏꯔꯛꯄꯁꯤꯡꯗꯣ ꯑꯩ ꯔꯤꯄ꯭ꯂꯥꯏ ꯇꯧꯖꯔꯛꯀꯦ꯫ ꯀꯃꯦꯟꯗ ꯍꯥꯏꯗꯤ ꯆꯨꯝꯃꯒꯗꯤ ꯊꯥꯔꯠꯇ ꯂꯩꯈꯤꯕꯁꯦ, ꯍꯥꯏꯗꯤ ꯊꯥꯔꯠ ꯑꯣꯏꯅ ꯐꯥꯔꯁꯀ ꯑꯩ ꯍꯥꯏꯈ꯭ꯔꯦ, ꯁꯦꯀꯦꯟꯗ ꯀꯅꯥ ꯀꯅꯥ ꯈ꯭ꯋꯥꯏꯗꯒꯤ ꯌꯥꯝꯕ ꯍꯥꯏꯈ꯭ꯔꯦ, ꯊꯥꯔꯠꯀꯤꯁꯦ, ꯊꯥꯔꯠ ꯄ꯭ꯂꯦꯁꯇ ꯂꯩꯔꯤꯁꯤ ꯀꯅꯥꯅ, ꯀꯔꯝꯕ ꯀꯟꯇ꯭ꯔꯤ ꯑꯣꯏꯒꯦ ꯍꯥꯏꯕꯗꯨꯁꯨ ꯏꯕꯤꯔꯛꯑꯣ꯫ ꯑꯆꯨꯝꯕ ꯀꯩꯅꯣꯁꯤꯡꯗꯣ ꯑꯩ ꯀꯃꯦꯟꯗ ꯔꯤꯄ꯭ꯂꯥꯏ ꯑꯗꯨꯃ ꯇꯧꯖꯔꯛꯑꯅꯤ ꯁꯣꯏꯗꯕꯤꯀꯣ꯫ ꯑꯗꯨꯒ ꯑꯩꯈꯣꯏꯅ ꯍꯧꯖꯤꯛ ꯈꯪꯕ ꯌꯥꯕꯁꯦ ꯁꯤ ꯑꯃ ꯂꯩꯔꯦ, ꯐꯥꯔꯁ, ꯁꯦꯀꯦꯟ, ꯊꯥꯔꯠ ꯐꯥꯎ ꯍꯥꯏꯔꯁꯤꯀꯣ꯫ ꯑꯗꯣ ꯃꯈꯥ ꯇꯥꯕꯁꯨ ꯑꯇꯣꯞ ꯑꯇꯣꯞꯄ ꯀꯟꯇ꯭ꯔꯤ ꯈꯔꯁꯨ ꯀꯞꯁꯤꯗ ꯂꯧꯅꯈ꯭ꯔꯦꯀꯣ꯫ ꯑꯗꯨꯒ ꯍꯧꯖꯤꯛ ꯐꯥꯎꯕꯗ ꯌꯥꯝꯅ ꯈ꯭ꯋꯥꯏꯗꯒꯤ ꯏꯟꯇꯔꯦꯁꯇꯤꯡ ꯑꯣꯏꯒꯗꯕ ꯍꯥꯏꯇꯥꯔꯦ, ꯋꯥꯔꯜ ꯀꯞꯁꯦ ꯍꯧꯔꯛꯄꯗꯒꯤ 1930ꯗꯒꯤꯅ ꯍꯧꯖꯤꯛ ꯐꯥꯎꯕꯗ ꯋꯥꯔꯜ ꯀꯞꯀꯤ ꯍꯤꯁꯇ꯭ꯔꯤꯗ ꯈ꯭ꯋꯥꯏꯗꯒꯤ ꯃꯁꯤꯡ ꯌꯥꯝꯅ ꯒꯣꯜ ꯆꯟꯕ ꯄ꯭ꯂꯦꯌꯔꯁꯦ ꯀꯅꯥ ꯑꯣꯏꯔꯝꯗꯧ ꯃꯥꯜꯂꯤ? ꯚꯤꯗꯤꯑꯣ ꯉꯥꯛꯇꯪ ꯄꯣꯁ ꯇꯧꯔꯒ ꯈꯟꯕꯤꯌꯨꯀꯣ꯫ ꯈ꯭ꯋꯥꯏꯗꯒꯤ ꯃꯁꯤꯡ ꯌꯥꯝꯅ ꯒꯣꯜ ꯆꯟꯕ, 1930ꯗꯒꯤꯅ ꯍꯧꯖꯤꯛ ꯐꯥꯎꯕꯗ ꯈ꯭ꯋꯥꯏꯗꯒꯤ ꯃꯁꯤꯡ ꯌꯥꯝꯅ ꯒꯣꯜ ꯆꯟꯕ ꯅꯨꯄꯥꯁꯤ ꯅꯠꯇ꯭ꯔꯒ ꯄ꯭ꯂꯦꯌꯔꯁꯤ ꯀꯅꯥ ꯑꯣꯏꯔꯝꯗꯧ ꯃꯥꯜꯂꯤ? ꯑꯩ ꯁꯤꯁꯦ ꯑꯃ ꯃꯌꯥꯝꯒꯤꯗꯃꯛ ꯊꯝꯖꯔꯒꯦ꯫ ꯑꯗꯨꯒ ꯑꯃꯗꯤ ꯍꯥꯏꯖꯒꯦ, ꯋꯥꯔꯜ ꯀꯞ ꯈꯛ ꯅꯠꯇꯅ ꯏꯟꯇꯔꯅꯦꯁꯅꯦꯜꯒꯤ ꯒꯦꯝ ꯀꯌꯥ ꯑꯃ ꯂꯩꯀꯣ, ꯍꯥꯏꯗꯤ ꯏꯟꯇꯔꯅꯦꯁꯅꯦꯜ ꯁꯥꯟꯅꯕ, ꯐꯤꯐꯥ ꯋꯥꯔꯜ ꯀꯞꯁꯤ ꯈꯛ ꯅꯠꯇꯅ ꯍꯥꯏꯇꯥꯔꯦ, ꯑꯇꯣꯞ ꯑꯇꯣꯞꯄ ꯂꯤꯒ ꯀꯩꯀꯥ ꯃꯌꯥꯝ ꯂꯩꯈ꯭ꯔꯦ꯫ ꯍꯥꯏꯔꯤꯕ ꯃꯌꯥꯝꯗꯣ ꯄꯨꯟꯁꯤꯜꯂꯒ, ꯐꯤꯐꯥ ꯋꯥꯔꯜ ꯀꯞ ꯅꯠꯇꯅ ꯑꯇꯣꯞꯄ ꯃꯌꯥꯝꯗꯨꯁꯨ ꯄꯨꯟꯁꯤꯜꯂꯀꯥꯟꯗ ꯈ꯭ꯋꯥꯏꯗꯒꯤ ꯃꯁꯤꯡ ꯌꯥꯝꯅ ꯒꯣꯜ ꯆꯟꯕ ꯃꯤꯁꯛꯇꯨꯅ ꯑꯃꯨꯛꯀ ꯈ꯭ꯔꯤꯁꯇꯤꯌꯥꯅꯣ ꯔꯣꯅꯥꯜꯗꯣꯅꯦꯕꯀꯣ꯫ ꯁꯤꯁꯦ ꯑꯃ ꯑꯩ ꯍꯥꯏꯗꯣꯛꯆꯔꯒꯦ꯫ ꯑꯗꯨꯒ ꯑꯩꯅ ꯉꯁꯥꯏ ꯃꯃꯥꯡꯗ ꯍꯪꯈꯤꯕꯗꯨꯅ ꯋꯥꯔꯜ ꯀꯞ ꯈꯛꯀꯤ ꯑꯣꯏꯅ, ꯋꯥꯔꯜ ꯀꯞ ꯈꯛꯀꯤ ꯑꯣꯏꯅ 2026ꯁꯦ ꯁꯤ ꯐꯥꯎꯕꯗ ꯈ꯭ꯋꯥꯏꯗꯒꯤ ꯃꯁꯤꯡ ꯌꯥꯝꯅ ꯒꯣꯜ ꯆꯟꯕ ꯃꯤꯁꯛꯇꯨ ꯀꯅꯥꯅꯣ, ꯀꯔꯝꯕ ꯄ꯭ꯂꯦꯌꯔꯅꯣ ꯍꯥꯏꯕꯗꯣ ꯑꯗꯨꯗꯨꯃꯁꯨ ꯀꯃꯦꯟꯗ ꯍꯥꯏꯕꯤꯔꯛꯑꯣ꯫ ꯌꯦꯡꯉꯁꯤꯀꯣ ꯑꯗꯨꯗꯤ ꯃꯌꯥꯝ꯫ ꯁꯤꯁꯦ ꯃꯌꯥꯝꯗꯤ ꯌꯥꯝ ꯊꯤꯅ ꯏꯟꯇꯔꯦꯁꯇꯤꯡ ꯑꯣꯏꯒꯗꯕ꯫ ꯑꯩꯈꯣꯏꯅ ꯔꯣꯅꯥꯜꯗꯣꯅ ꯍꯦꯜꯂꯦ, ꯅꯠꯇ꯭ꯔꯒ ꯃꯦꯁꯤꯅ ꯍꯦꯜꯂꯦ, ꯅꯠꯇ꯭ꯔꯒ ꯑꯥꯔꯖꯦꯟꯇꯤꯅꯥꯅ ꯍꯦꯟꯅ ꯐꯩ, ꯄꯣꯔꯇꯨꯒꯥꯜꯅ ꯐꯩꯅ ꯁꯨꯝ ꯅꯩꯅꯔ ꯂꯩꯔꯦꯕꯀꯣ꯫ ꯍꯤꯁꯇ꯭ꯔꯤꯗ ꯌꯦꯡꯉꯛꯑꯀꯥꯟꯗꯗꯤ ꯃꯈꯣꯏꯒꯨꯝꯕ ꯀꯌꯥ ꯑꯃꯁꯨ ꯍꯧꯈ꯭ꯔꯦꯕ꯫ ꯋꯥꯔꯜ ꯀꯞꯀꯤ ꯍꯤꯁꯇ꯭ꯔꯤꯗ ꯍꯥꯏꯇꯥꯔꯦꯀꯣ꯫ ꯃꯌꯥꯝ ꯍꯧꯈ꯭ꯔꯦꯕ꯫ ꯂꯥꯛꯄꯁꯨ ꯌꯥꯏ, ꯑꯇꯣꯞ ꯑꯇꯣꯞꯄ ꯃꯣꯏ ꯔꯤꯇꯥꯌꯔ ꯑꯣꯏꯔ ꯃꯇꯨꯡꯗ ꯀꯌꯥ ꯑꯃꯁꯨ ꯂꯥꯛꯄ ꯌꯥꯏꯀꯣ꯫ ꯑꯗꯨꯅ ꯑꯩꯈꯣꯏ ꯌꯦꯠꯅꯗꯕꯤꯗ ꯔꯤꯌꯦꯂꯤꯇꯤ ꯑꯩꯈꯣꯏ ꯈꯪꯕ꯭ꯔꯥ ꯌꯦꯡꯁꯦꯕ꯫ ꯑꯩꯅ ꯑꯗꯨ ꯄꯥꯝꯃꯦꯅ ꯑꯩ ꯑꯗꯨ ꯈꯛꯇꯪ ꯊꯥꯒꯠꯄꯒꯤ ꯋꯥ ꯅꯠꯇꯕ, ꯀꯅꯥ ꯀꯅꯥ ꯀꯔꯝ ꯀꯔꯝꯕ ꯑꯐ ꯑꯐꯕ ꯍꯧꯈ꯭ꯔꯦ ꯑꯩꯈꯣꯏꯅ ꯈꯪꯍꯧꯗꯕꯗ, ꯑꯗꯒꯤ ꯍꯧꯖꯤꯛ ꯂꯩꯔꯤꯕ ꯑꯩꯈꯣꯏꯒꯤ ꯅꯍꯥ ꯑꯣꯏꯕꯁꯤꯡꯁꯤꯗ ꯀꯔꯝꯕ ꯃꯤꯅ ꯀꯩꯅꯣꯒꯤ, ꯃꯦꯁꯤꯒꯤ ꯅꯠꯇ꯭ꯔꯒ ꯔꯣꯅꯥꯜꯗꯣꯒꯤ ꯅꯠꯇ꯭ꯔꯒ ꯑꯦꯅꯤ ꯃꯤꯁꯛ ꯑꯃꯒꯤ ꯔꯦꯀꯣꯔꯠꯁꯤ ꯀꯅꯥꯅ ꯊꯨꯒꯥꯏꯔꯛꯄ ꯌꯥꯏꯒꯩꯁꯦ, ꯁꯤ ꯑꯩꯈꯣꯏꯅ ꯑꯗꯨꯝ ꯈꯪꯖꯤꯟꯕꯗ ꯀꯥꯟꯅꯅꯦꯕꯀꯣ꯫ ꯑꯗꯨꯅ ꯑꯩꯅ ꯍꯧꯖꯤꯛ ꯍꯪꯈ꯭ꯔꯤꯕ ꯀꯣꯏꯁꯟ ꯑꯍꯨꯝ ꯃꯔꯤꯁꯦ ꯚꯤꯗꯤꯑꯣꯗ, ꯑꯗꯨꯒꯤꯗꯣ ꯃꯌꯥꯝ ꯈꯪꯕꯁꯤꯡꯗꯣ ꯈꯪꯉꯒꯗꯤ ꯀꯃꯦꯟꯗ ꯏꯕꯤꯔꯛꯑꯣ꯫ ꯑꯗꯣ ꯐꯨꯠꯕꯣꯜꯁꯦ ꯌꯥꯝ ꯍꯧꯖꯤꯛꯇꯤ ꯌꯥꯝ ꯄꯥꯝꯕ ꯑꯣꯏꯕꯅꯤꯅ ꯃꯌꯥꯝꯒꯤ ꯐꯨꯠꯕꯣꯜꯒꯤ ꯃꯇꯝꯁꯨ ꯑꯣꯏꯕ ꯂꯣꯏꯅ ꯌꯦꯡꯉꯝꯗꯧ ꯃꯥꯜꯂꯦ꯫ ꯑꯗꯨꯅ ꯑꯝꯇꯪ ꯔꯤ ꯇꯧꯊꯣꯛꯑꯣ ꯚꯤꯗꯤꯑꯣꯁꯦ, ꯑꯗꯨꯒ ꯀꯣꯏꯁꯟꯁꯤꯡꯗꯣ ꯑꯗꯨꯒꯤꯗꯣ ꯀꯔꯝ ꯀꯔꯝꯕꯅ ꯑꯣꯏꯒꯦ ꯍꯥꯏꯕꯗꯣ ꯑꯗꯨ ꯑꯝꯇꯪ ꯑꯟꯁꯔꯗꯣ ꯏꯕꯤꯔꯛꯑꯣꯀꯣ꯫ ꯑꯗꯨꯒ ꯅꯦꯛꯁ ꯚꯤꯗꯤꯑꯣꯗ ꯋꯥꯔꯜ ꯀꯞꯁꯤꯒ ꯃꯔꯤ ꯂꯩꯅꯕ ꯌꯥꯝ ꯏꯟꯇꯔꯦꯁꯇꯤꯡ ꯑꯣꯏꯕ ꯍꯥꯏꯇꯥꯔꯦ, ꯅꯈꯣꯏꯅ ꯌꯦꯡꯕꯤꯔꯤꯕ ꯚꯤꯌꯨꯋꯔꯁꯤꯡꯅꯁꯨ ꯏꯟꯇꯔꯦꯁꯇꯤꯡ ꯌꯥꯝꯅ ꯑꯣꯏꯒꯗꯧꯕ, ꯃꯤꯉꯣꯟꯗ ꯀꯩ ꯍꯥꯏꯇꯥꯔꯦ, ꯑꯇꯣꯞꯄꯗ ꯁꯤꯌꯥꯔ ꯇꯧꯅꯤꯡꯒꯗꯕ ꯚꯤꯗꯤꯑꯣ, ꯃꯌꯥꯝꯅ ꯈꯪꯅꯗꯕ ꯚꯤꯗꯤꯑꯣ ꯈꯔꯁꯨ ꯑꯩ ꯁꯦꯝꯃꯛꯀꯅꯦꯕ꯫ ꯑꯗꯨꯁꯨ ꯃꯌꯥꯝ ꯉꯥꯏꯃꯤꯟꯅꯔꯁꯤ꯫ ꯑꯗꯨꯒ ꯍꯥꯏꯔꯤꯕ ꯚꯤꯗꯤꯑꯣꯁꯤꯡꯗꯣ ꯑꯗꯨ ꯌꯥꯝ ꯏꯀꯨꯏ ꯀꯨꯏꯗꯅ ꯑꯩ ꯃꯌꯥꯝꯗ ꯊꯥꯗꯣꯔꯛꯑꯅꯤ꯫ ꯑꯗꯨ ꯃꯔꯛꯁꯤꯗ ꯑꯩ ꯊꯥꯗꯣꯛꯇ꯭ꯔꯤꯉꯩꯁꯤꯗ ꯑꯩꯒꯤ ꯀꯣꯏꯁꯟꯁꯤꯡꯗꯨꯒꯤ ꯑꯟꯁꯔꯗꯨ ꯑꯃꯨꯛ ꯄꯤꯕꯤꯔꯣ꯫ ꯑꯗꯨꯒ ꯑꯩꯈꯣꯏꯒꯤ ꯚꯤꯌꯨꯋꯔꯁꯤꯡꯅꯁꯨ ꯑꯩꯈꯣꯏꯒꯤ ꯑꯩꯒꯤ ꯆꯦꯅꯦꯜꯁꯤꯕꯨꯁꯨ ꯁꯕꯁꯀ꯭ꯔꯥꯏꯕ ꯇꯧꯁꯤꯟꯕꯤꯔꯝꯃꯣ꯫ ꯃꯌꯥꯝꯅ ꯅꯨꯡꯁꯤꯕꯤꯗꯨꯅ ꯈꯔ ꯁꯞꯄꯣꯔꯠ ꯇꯧꯕꯤꯔꯝꯃꯣ, ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯅꯦꯛꯁꯀꯤ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯤ꯫